Hello guys, welcome back to our channel. ꯃꯌꯥꯝ, ꯉꯁꯤꯒꯤ ꯚꯤꯗꯤꯑꯣꯁꯦ ꯑꯩ ꯂꯥꯏ ꯙꯨꯞ ꯊꯥꯕꯗꯩ ꯑꯗꯨꯝ ꯍꯧꯔꯦ꯫ ꯑꯌꯨꯛꯀꯤ ꯂꯥꯏ ꯙꯨꯞ ꯊꯥꯕꯒꯤ ꯚꯤꯗꯤꯑꯣꯁꯤꯅ ꯅꯝꯕꯁꯤꯅ ꯌꯥꯝ ꯋꯥꯈꯜ ꯌꯥꯝ ꯅꯨꯡꯉꯥꯏꯌꯦꯕꯀꯣ꯫ ꯑꯗꯨꯒ ꯑꯔꯩꯕ ꯈꯔ ꯑꯗꯨꯝ ꯀꯠꯂꯦ꯫ ꯂꯩ ꯀꯩꯀꯥꯁꯤꯕꯨꯗꯤ ꯂꯩꯔꯛꯄꯅꯦꯕꯀꯣ꯫ ꯑꯗꯨꯒ ꯑꯦꯄꯜ ꯈꯔꯁꯨ ꯂꯩꯔꯦ, ꯁꯤꯁꯦ ꯑꯣꯏꯅ ꯀꯠꯂꯦ꯫ ꯍꯩꯗꯤ ꯑꯇꯩ ꯂꯩꯇ꯭ꯔꯦ, ꯑꯦꯄꯜꯗꯩ ꯍꯦꯟꯅ ꯂꯩꯔꯝꯗ꯭ꯔꯦ꯫ ꯑꯗꯣ ꯃꯌꯥꯝ, ꯑꯩꯒꯤ ꯚꯤꯗꯤꯑꯣꯁꯦ ꯁꯤꯒꯤꯁꯦ ꯌꯥꯝ ꯀꯨꯏꯔꯕ ꯚꯤꯗꯤꯑꯣ ꯑꯣꯏꯗꯣꯏꯅꯦ꯫ ꯍꯟꯗꯛꯀꯤ ꯏꯔꯥꯡ ꯂꯩꯁꯟꯈꯤꯕꯁꯤꯅ ꯑꯩ ꯚꯤꯗꯤꯑꯣ ꯍꯥꯞꯄꯁꯨ ꯉꯝꯗ꯭ꯔꯦ꯫ ꯑꯗꯨꯒ ꯋꯥꯈꯜꯗꯁꯨ ꯚꯤꯗꯤꯑꯣ ꯍꯥꯞꯅꯤꯡꯕꯁꯨ ꯀꯔꯤꯝ ꯐꯥꯎꯈꯤꯗ꯭ꯔꯦꯕꯀꯣ꯫ ꯑꯗꯨꯃꯥꯏꯅ ꯇꯧꯗꯅ ꯅꯦꯠ ꯊꯤꯡꯖꯤꯜꯂꯛꯄ ꯈꯣꯠꯄ ꯃꯌꯥꯝ ꯇꯧꯔꯛꯄꯗꯨꯅ ꯑꯗꯨꯝ ꯐꯔꯛ ꯑꯗꯨꯝ ꯇꯥꯗꯅ ꯑꯗꯨꯝ ꯍꯥꯞꯈꯤꯗ꯭ꯔꯦꯕꯀꯣ꯫ ꯑꯗꯒꯤ ꯋꯥꯈꯜꯁꯨ ꯌꯥꯝ ꯅꯨꯡꯉꯥꯏꯇꯦ ꯍꯥꯏꯇꯥꯔꯦ꯫ ꯑꯉꯥꯡ ꯃꯆꯥ ꯃꯆꯥꯐꯥꯎꯗ ꯃꯣꯏꯅ ꯐꯠꯇꯕꯩ ꯆꯥꯡꯁꯦ ꯑꯉꯥꯡ ꯃꯆꯥꯐꯥꯎꯗ ꯇꯧꯕꯤꯕꯁꯦ ꯌꯥꯝ ꯅꯨꯡꯉꯥꯏꯇꯕ ꯍꯥꯏꯇꯥꯔꯦꯀꯣ ꯋꯥꯈꯜꯗ꯫ ꯑꯩꯈꯣꯏꯁꯨ ꯍꯧꯖꯤꯛꯇꯤ ꯏꯆꯥꯁꯨ ꯑꯄꯤꯛꯄ ꯂꯩꯔꯕꯅꯤꯅ ꯋꯥꯈꯜꯁꯦ ꯑꯗꯨꯒꯨꯝꯕ ꯋꯥꯔꯤ ꯇꯥꯕꯗ ꯍꯦꯛꯇ ꯖꯔ ꯈꯟꯖꯜꯂꯀꯥꯟꯗ ꯌꯥꯝꯅ ꯅꯨꯡꯉꯥꯏꯇꯕ ꯑꯃ ꯑꯣꯏꯕꯗꯣ, ꯑꯗꯨ ꯑꯣꯏꯕꯒꯤ ꯑꯩꯁꯦ ꯚꯤꯗꯤꯑꯣꯁꯦ ꯀꯨꯏꯔꯦꯕ ꯍꯥꯞꯇꯕ꯫ ꯑꯗꯨꯅꯅꯦ ꯃꯌꯥꯝ, ꯑꯗꯣ ꯉꯁꯤꯗꯤ ꯁꯤꯒꯤ ꯚꯤꯗꯤꯑꯣꯁꯦ ꯀꯨꯏꯔꯕꯅꯦ ꯑꯩ ꯍꯥꯞꯄꯒꯦꯅ ꯈꯜꯂꯒ ꯑꯩ ꯍꯥꯞꯀꯠꯂꯛꯄꯅꯦ꯫ ꯑꯗꯣ ꯑꯩ ꯂꯥꯏ ꯙꯨꯞ ꯊꯥꯕ ꯃꯊꯛꯀꯤ ꯂꯣꯏꯔꯝꯃꯦ, ꯑꯗꯨꯒ ꯃꯈꯥꯗ ꯀꯨꯝꯊꯔꯛꯑꯦ, ꯃꯈꯥꯒꯤ ꯙꯨꯞ ꯊꯥꯕ ꯂꯣꯏꯔꯦ꯫ ꯑꯗꯣ ꯃꯈꯥꯒꯤ ꯙꯨꯞ ꯊꯥꯕꯁꯦ ꯑꯩ ꯁꯨꯃꯥꯡꯗ ꯊꯥꯗꯦ, ꯃꯥꯡꯒꯣꯟꯗ ꯑꯗꯨꯝ ꯊꯥꯏ꯫ ꯃꯌꯥꯝꯅ ꯍꯪꯉꯛꯄꯁꯨ ꯑꯗꯨꯝ ꯌꯥꯎꯋꯦꯕꯀꯣ꯫ ꯑꯗꯨꯒꯤꯅꯦ ꯑꯩꯅ ꯍꯥꯏꯖꯔꯤꯁꯦ꯫ ꯑꯩꯈꯣꯏꯒꯤꯗꯤ ꯍꯨꯏ ꯂꯩꯕꯅꯤꯅ ꯍꯨꯏꯒꯤ ꯃꯇꯨ ꯀꯩꯀꯥ ꯄꯥꯏꯁꯟ ꯈꯣꯠꯆꯟ ꯇꯧꯔꯒ, ꯅꯠꯇ꯭ꯔ ꯃꯣꯏꯅ ꯍꯦꯛ ꯊꯦꯡꯉꯨꯔꯒ ꯇꯨ ꯈꯣꯠ ꯇꯧꯔꯗꯤ ꯂꯥꯏ ꯙꯨꯞ ꯊꯥꯕꯗꯣ ꯅꯨꯡꯉꯥꯏꯇꯦꯅ ꯃꯥꯡꯒꯣꯟꯗꯅ ꯈꯔ ꯐꯩꯌꯦꯅ ꯃꯥꯡꯒꯣꯟꯗ ꯊꯥꯕꯅꯦꯕꯀꯣ꯫ ꯊꯥꯏꯅꯕꯨꯗꯤ ꯑꯗꯨꯝ ꯑꯩ ꯁꯨꯃꯥꯡꯗ ꯑꯗꯨꯝ ꯊꯥꯔꯝꯃꯦ꯫ ꯑꯗꯣ ꯍꯧꯖꯤꯛꯇꯤ ꯑꯩꯅ ꯃꯥꯡꯒꯣꯟꯗꯅ ꯈꯔ ꯋꯥꯈꯜꯁꯦ ꯅꯨꯡꯉꯥꯏꯌꯦꯕ꯫ ꯙꯨꯞ ꯊꯥ ꯂꯣꯏꯔꯒ ꯍꯨꯏꯅꯒ ꯏꯟꯊꯨꯔꯝꯕ ꯈꯣꯠꯄ ꯇꯧꯕꯗꯤ ꯅꯨꯡꯉꯥꯏꯇꯦꯗꯅꯀꯣ꯫ ꯑꯗꯨꯗꯨꯒꯤ ꯁꯨꯃꯥꯏꯅ ꯊꯥꯔꯦ꯫ ꯑꯗꯨ ꯃꯌꯥꯝ, ꯉꯁꯤꯒꯤ ꯚꯤꯗꯤꯑꯣꯁꯦ ꯑꯩꯁꯦ ꯆꯦ ꯗꯦ ꯍꯣꯏꯗꯁꯨ, ꯆꯦ ꯗꯦ ꯕ꯭ꯌꯨꯇꯤ ꯍꯥꯏꯅ ꯑꯩꯈꯣꯏ ꯌꯨꯇ꯭ꯌꯨꯕ ꯇꯧꯕꯗꯣ, ꯃꯣꯏꯗꯁꯨ ꯆꯠꯂꯨꯏꯕꯀꯣ꯫ ꯑꯩꯈꯣꯏꯁꯦ ꯆꯥꯛꯀꯧꯕꯒꯤ ꯗꯈꯤꯅꯥ ꯊꯤꯟꯕ꯫ ꯑꯗꯨꯒ ꯑꯩꯈꯣꯏ ꯏꯃꯥꯍꯣꯏꯁꯨ, ꯏꯃꯥꯍꯣꯏꯒꯤ ꯃꯄꯥꯝꯗ ꯆꯥꯛ ꯆꯥꯕ ꯆꯠꯇꯣꯏꯅꯦꯕꯀꯣ꯫ ꯑꯗꯣ ꯑꯩꯈꯣꯏ ꯏꯆꯟꯅꯨꯄꯤ ꯍꯣꯏꯒ ꯇꯧꯔꯀꯥꯟꯗ꯫ ꯑꯗꯣ ꯑꯩꯁꯨ ꯂꯥꯛꯑꯣ ꯍꯥꯏꯔꯛꯑꯦ, ꯑꯗꯣ ꯑꯩꯕꯨꯗꯤ ꯆꯠꯂꯔꯣꯏ, ꯑꯊꯣꯏꯕꯤ ꯑꯣꯏꯅ ꯆꯠꯍꯜꯂꯅꯤꯕꯀꯣ꯫ ꯑꯗꯨꯃꯥꯏꯅ ꯇꯧꯋꯦ꯫ ꯑꯗꯨꯒꯤ ꯚꯤꯗꯤꯑꯣꯗꯣ ꯑꯩꯅ ꯂꯧꯖꯍꯧꯕꯅꯦꯕꯀꯣ, ꯀꯨꯏꯔꯦꯕꯀꯣ, ꯏꯔꯥꯡ ꯂꯥꯛꯇ꯭ꯔꯤꯉꯩ ꯌꯥꯝ ꯃꯃꯥꯡꯗ ꯂꯧꯕ ꯚꯤꯗꯤꯑꯣꯅꯦ꯫ ꯑꯗꯣ ꯑꯩꯅ ꯊꯥꯒꯠꯂꯒꯦ, ꯑꯗꯨꯝ ꯃꯦꯃꯣꯔꯤ ꯑꯣꯏꯅꯕ ꯍꯥꯏꯅ ꯈꯜꯂꯒ ꯁꯦꯝꯃꯛꯄꯅꯦ꯫ ꯑꯗꯨ ꯃꯌꯥꯝꯗꯣ ꯑꯩꯈꯣꯏ ꯍꯩꯅꯧꯖꯣꯝꯁꯦ ꯍꯧꯖꯤꯛꯁꯨ ꯑꯗꯨꯝ ꯄꯥꯜꯂꯤꯕꯀꯣ, ꯗꯃꯥ ꯗꯃꯥ ꯄꯥꯜꯂꯦ, ꯍꯩꯁꯨ ꯌꯥꯝ ꯆꯥꯎꯋꯦ꯫ ꯑꯗꯣ ꯁꯤꯒꯤꯗꯤ ꯑꯗꯨꯝ ꯍꯥꯏꯗꯤ ꯂꯥꯏ ꯀꯣꯟ ꯐꯦꯡꯕ ꯑꯗꯩ ꯆꯥꯕꯁꯨ ꯑꯗꯨꯝ ꯍꯛꯆꯥꯡꯗ ꯀꯩꯁꯨ ꯇꯧꯗꯦꯕꯀꯣ, ꯌꯥꯝ ꯍꯥꯎꯋꯦ ꯍꯥꯏꯇꯥꯔꯦ꯫ ꯍꯩ ꯊꯣꯡꯕ ꯈꯣꯠꯄꯁꯨ ꯂꯣꯏ ꯌꯥꯏꯑꯕ ꯁꯤꯁꯦ꯫ ꯍꯩꯅꯧꯖꯣꯝ ꯑꯃ ꯑꯩꯈꯣꯏ ꯃꯩꯇꯩꯒꯤ ꯌꯥꯝ ꯁꯤꯟꯕꯤꯗꯨꯁꯨ ꯑꯣꯏꯗꯦꯕꯀꯣ꯫ ꯑꯗꯨꯅꯦ ꯁꯤꯁꯦ ꯑꯗꯨꯝ ꯄꯥꯜꯂ ꯂꯩꯕ, ꯑꯩꯅ ꯐꯖꯃꯟꯗꯅ ꯚꯤꯗꯤꯑꯣ ꯅꯝꯃꯛꯏꯅꯦꯕꯀꯣ꯫ ꯑꯗꯣ ꯃꯥꯁꯦ ꯁꯨꯡꯂꯦꯞ ꯂꯦꯞꯇꯦ, ꯑꯗꯨꯝ ꯆꯍꯤꯁꯤꯃ ꯑꯗꯨꯝ ꯄꯥꯜꯂꯦ ꯍꯥꯏꯇꯥꯔꯦ꯫ ꯑꯃꯨꯛ ꯄꯥꯜꯂꯅꯤ, ꯂꯣꯏꯁꯤꯜꯂꯛꯑꯅꯤ, ꯃꯄꯥꯟ ꯑꯃꯨꯛ ꯁꯥꯠꯂꯛꯑꯅꯤ, ꯑꯗꯨꯃꯥꯏꯅ ꯑꯗꯨꯝ ꯄꯥꯟꯕ꯫ ꯑꯗ ꯑꯩꯅ ꯙꯨꯞ ꯊꯥꯕ ꯀꯨꯝꯊꯔꯛꯄꯁꯤꯗ ꯃꯥꯁꯦ ꯐꯖꯅ ꯄꯥꯜꯂ ꯂꯩꯔꯝꯕꯁꯤꯗ ꯚꯤꯗꯤꯑꯣ ꯅꯝꯃꯛꯏꯅꯦꯕꯀꯣ꯫ ꯑꯗꯣ ꯃꯌꯥꯝ ꯌꯦꯡꯃꯤꯟꯅꯔꯁꯤ꯫ ꯍꯩꯅꯧꯖꯣꯝ ꯚꯤꯗꯤꯑꯣ ꯅꯝꯃꯒ ꯉꯥꯏꯍꯥꯛ ꯂꯩꯊꯣꯛꯑꯦ ꯑꯩꯁꯦ ꯃꯈꯥꯗ꯫ ꯑꯗꯒꯤ ꯑꯗꯨꯝ ꯙꯨꯞ ꯊꯥꯕ ꯀꯨꯝꯃꯗꯤ ꯑꯩ ꯉꯥꯏꯍꯥꯛ ꯃꯈꯥꯁꯦ ꯑꯗꯨꯝ ꯀꯣꯏꯆꯠ ꯆꯠꯂꯒ ꯂꯩꯌꯦꯕꯀꯣ꯫ ꯑꯌꯨꯛꯅꯤꯅ ꯑꯊꯣꯏꯕꯤꯁꯨ ꯍꯧꯒꯠꯇ꯭ꯔꯤꯕꯅꯤꯅ ꯊꯕꯛꯇꯣ ꯑꯗꯨꯝ ꯀꯣꯝꯃꯤꯕꯅꯤꯅ ꯑꯩꯁꯨ ꯑꯗꯨꯝ ꯑꯩꯈꯣꯏꯒꯤ ꯁꯨꯃꯥꯡꯒꯤ ꯁꯔꯥꯎꯟꯗꯤꯡꯁꯦ ꯑꯗꯨꯝ ꯌꯦꯡꯉꯒ, ꯂꯩ ꯀꯩꯀꯥ ꯌꯦꯡꯉꯒ ꯑꯗꯨꯝ ꯂꯩꯗꯣꯏꯅꯦꯕꯀꯣ ꯑꯩꯁꯦ꯫ ꯑꯗꯨꯅꯦ, ꯑꯗꯒꯤ ꯂꯩꯁꯨ ꯑꯗꯨꯝ ꯂꯩꯁꯨ ꯂꯩꯌꯦ, ꯑꯩꯅ ꯀꯠꯆꯅꯤꯡꯕꯅꯤꯅ ꯌꯥꯝꯅꯀꯣ꯫ ꯑꯗꯒꯤ ꯑꯩꯈꯣꯏꯒꯤꯗꯁꯨ ꯑꯗꯨꯝ ꯁꯥꯠꯄꯁꯦ ꯁꯨꯡꯂꯦꯞ ꯂꯦꯞꯇꯦꯕꯀꯣ꯫ ꯁꯤꯒꯤ ꯀ꯭ꯔꯤꯁꯅ ꯆꯨꯔꯥꯒꯁꯦ ꯍꯟꯗꯛꯀꯤ ꯆꯍꯤꯁꯦ ꯐꯖꯅ ꯀꯠꯂꯦ꯫ ꯑꯗꯒꯤ ꯁꯤꯗꯩꯁꯤꯗꯅ ꯈꯥꯒꯦ ꯂꯩꯍꯥꯎꯗꯣ ꯄꯣꯝꯃꯤꯁꯦ, ꯁꯤ ꯁꯥꯠꯄꯁꯨ ꯃꯃꯥꯡꯗ ꯀꯠꯈ꯭ꯔꯦꯕꯀꯣ꯫ ꯑꯗꯨꯃꯥꯏꯅ ꯀ꯭ꯔꯤꯁꯅ ꯆꯨꯔꯥꯁꯤꯃꯗꯤ ꯍꯟꯗꯛ ꯆꯍꯤꯒꯤ ꯐꯖꯅ ꯀꯠꯂꯦ꯫ ꯂꯛꯁꯃꯤ ꯄꯨꯖꯥ ꯃꯅꯨꯡꯒꯗꯣ ꯁꯤꯅ ꯋꯥꯏꯠꯅꯦꯕꯀꯣ, ꯑꯁꯣꯝ ꯅꯥꯀꯟꯗꯅ ꯔꯦꯗ ꯁꯥꯠꯂꯦꯕ꯫ ꯔꯦꯗꯁꯦ ꯐꯖꯅ ꯅꯨꯡꯇꯤꯒꯤ, ꯑꯗꯨ ꯂꯛꯁꯃꯤ ꯄꯨꯖꯥ ꯃꯅꯨꯡꯗꯗꯤ ꯐꯖꯅ ꯁꯥꯠꯂꯦꯕ, ꯍꯦꯛꯇ ꯃꯔꯥꯡ ꯀꯥꯏꯅ꯫ ꯑꯗꯣ ꯑꯩꯅ ꯆꯕꯨꯟ ꯆꯕꯨꯟ ꯀꯠꯂꯦꯕꯀꯣ꯫ ꯑꯗꯣ ꯁꯤ ꯋꯥꯡꯅ ꯋꯥꯡꯅ ꯁꯥꯠꯂꯤꯁꯦ, ꯑꯗꯣ ꯋꯥꯡꯕꯗꯨꯗꯤ ꯍꯦꯛꯄꯗꯣ ꯉꯝꯗꯦꯕꯀꯣ, ꯆꯤꯡꯊꯕꯗ ꯃꯁꯥꯒ ꯇꯦꯛꯈꯤꯗ꯭ꯔꯥ ꯍꯥꯏꯅ ꯄꯥꯈꯠꯄ ꯑꯗꯨꯒꯤ꯫ ꯑꯗꯣ ꯁꯤ ꯂꯩ ꯑꯉꯧꯕꯁꯤꯁꯨ ꯌꯥꯝ ꯐꯖꯕꯅꯦ, ꯁꯤꯁꯨ ꯑꯩꯅ ꯍꯦꯛꯇꯣꯛꯄꯤꯗ꯭ꯔꯕꯅꯦ, ꯃꯥ ꯈꯨꯏꯔꯤꯁꯦ꯫ ꯂꯥꯏ ꯀꯠꯊꯣꯛꯄꯗꯣ ꯑꯩꯅ ꯄꯥꯝꯃꯨꯔꯕ ꯐꯖꯃꯟꯗꯅ ꯁꯤꯗꯤ꯫ ꯑꯗꯣ ꯇꯣ, ꯑꯩꯈꯣꯏ ꯍꯨꯏꯁꯦ ꯀꯥꯈꯠꯂꯛꯏꯁꯦ ꯎꯕ꯭ꯔꯥ? ꯑꯩꯈꯣꯏ ꯍꯨꯏꯁꯦ ꯁꯨꯃꯥꯏꯅ ꯑꯗꯨꯝꯅꯦ ꯀꯥꯈꯠꯂ ꯁ꯭ꯋꯥꯏꯗ ꯐꯝ ꯈꯣꯠ ꯇꯧꯗꯣꯏꯅꯦꯕ꯫ ꯑꯗꯣ ꯙꯨꯞ ꯊꯥ ꯂꯣꯏꯔꯒ ꯃꯥꯏ ꯃꯇꯨ ꯀꯩꯀꯥ, ꯃꯣꯏꯗꯤ ꯍꯨꯏꯒꯤꯗꯤ ꯃꯇꯨꯁꯨ ꯍꯥꯏꯗꯤ ꯌꯥꯝꯅ ꯃꯇꯨꯁꯦ ꯌꯥꯝ ꯁꯨꯃꯥꯏꯅ ꯖꯣꯝ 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 ꯇꯧꯕ ꯑꯣꯏꯕꯅꯤꯅꯅꯦ, ꯃꯥꯒꯤ ꯃꯇꯨꯁꯦ ꯄꯥꯏꯁꯜꯂꯛꯑꯦꯕ ꯍꯦꯛꯇꯀꯣ꯫ ꯑꯗꯨꯅꯅꯦ ꯏꯃꯨꯡꯗꯁꯨ ꯆꯪꯍꯟꯅꯤꯡꯗꯦ, ꯂꯥꯏꯒꯤꯗꯒ ꯁꯨꯝ ꯄꯥꯏꯁꯟ ꯈꯣꯠꯆꯟ ꯇꯧꯔ ꯅꯨꯡꯉꯥꯏꯇꯦ꯫ ꯑꯗꯒꯤ ꯃꯉꯣꯟꯗ ꯙꯨꯞ ꯊꯥꯕꯐꯥꯎꯗ ꯌꯥꯝ ꯅꯨꯡꯉꯥꯏꯇꯦꯕꯀꯣ꯫ ꯑꯗꯣ ꯃꯣꯏꯁꯨ ꯂꯩꯐꯝ ꯂꯩꯇꯕꯅꯤꯅ ꯑꯗꯨꯝ ꯂꯩꯖꯩꯅꯤꯗꯅꯀꯣ꯫ ꯃꯣꯏꯁꯨ ꯖꯤꯕꯅꯤꯅ ꯀꯃꯥꯏꯅꯗꯤ ꯇꯥꯟꯊꯣꯛꯎꯅꯤ ꯍꯨꯏꯁꯦ? ꯑꯗꯨꯝ ꯃꯄꯥꯟꯒꯤ ꯃꯥꯡꯒꯣꯟ ꯑꯗꯨꯝ ꯀꯨꯟꯖꯔ ꯂꯩꯖꯕꯅꯤꯅꯀꯣ꯫ ꯑꯗꯣ ꯑꯗꯨꯝ ꯑꯩꯅ ꯙꯨꯞ ꯊꯥꯕꯩ ꯉꯥꯏꯍꯥꯛꯇꯤ ꯇꯥꯟꯊꯣꯛꯄꯤꯔꯦ ꯃꯥꯁꯦ ꯑꯁ꯭ꯋꯥꯏꯗ ꯂꯩꯔꯣꯅꯀꯣ꯫ ꯅꯨꯡꯉꯥꯏꯇꯦꯗꯅ ꯂꯥꯏꯒꯤ ꯙꯨꯞ ꯊꯥꯕ ꯈꯣꯠꯄꯗ ꯄꯥꯏꯁꯟꯈ꯭ꯔꯗꯤ꯫ ꯑꯗꯨꯃꯥꯏꯅ ꯇꯧꯔꯒ ꯑꯩꯁꯦ ꯙꯨꯞ ꯊꯥꯕ ꯂꯣꯏꯔ ꯊꯣꯛꯂꯛꯑꯦ꯫ ꯑꯗꯨꯒ ꯄꯥꯕꯨꯡꯅꯦ, ꯑꯩꯈꯣꯏ ꯗꯥ ꯖꯦꯝꯁꯅꯦ, ꯑꯗꯒꯤ ꯃꯃꯥꯅꯦ, ꯑꯩꯅꯦ, ꯑꯊꯣꯏꯕꯤꯅꯦ, ꯑꯩꯈꯣꯏ ꯃꯉꯥꯁꯦ ꯆꯦꯗꯦ ꯍꯣꯏꯗ ꯊꯣꯛꯂꯛꯑꯦ꯫ ꯆꯦꯗꯦ ꯍꯣꯏ ꯂꯪꯊꯕꯥꯜꯗ ꯆꯠꯂꯨꯔꯁꯤ, ꯃꯣꯏꯒꯤ ꯆꯥꯛꯀꯧꯕꯒꯤ ꯗꯈꯤꯅꯥꯗꯣ ꯊꯤꯟꯗꯣꯛꯎꯔꯁꯦꯅ ꯑꯗꯨꯃꯥꯏꯅ ꯊꯣꯛꯂꯛꯄꯅꯦꯕꯀꯣ꯫ ꯑꯗꯣ ꯃꯣꯏꯗ ꯍꯦꯛ ꯌꯧꯕꯒ ꯑꯩꯈꯣꯏꯁꯦ ꯑꯇꯩ ꯇꯧꯗ꯭ꯔꯦ꯫ ꯃꯣꯏꯒꯤ ꯄꯨꯡꯗꯣꯟꯁꯦ ꯑꯩꯈꯣꯏ ꯃꯃꯥꯅ ꯃꯣꯏ ꯄꯨꯡꯗꯣꯟ ꯆꯥꯎꯔꯁꯤ ꯂꯥꯛꯑꯣꯅ ꯃꯃꯥꯗꯤ ꯆꯥꯕ ꯍꯧꯈ꯭ꯔꯦ꯫ ꯄꯨꯡꯗꯣꯟ ꯍꯦꯛꯄ ꯂꯥꯛꯏꯅꯦ꯫ ꯄꯨꯡꯗꯣꯟꯁꯦ ꯌꯥꯝꯁꯨ ꯍꯥꯎꯋꯦꯕꯀꯣ꯫ ꯚꯦꯔꯥꯏꯇꯤꯁꯦ ꯄꯨꯡꯗꯣꯟ ꯈꯤꯇꯪ ꯁꯥꯡꯇꯛ ꯇꯧꯕ ꯑꯃ ꯂꯩꯕꯅꯤ, ꯌꯥꯝ ꯍꯥꯎꯕ ꯑꯃ, ꯑꯗꯨꯗꯣ ꯑꯣꯏꯌꯦꯕꯀꯣ꯫ ꯑꯗꯣ ꯑꯩꯈꯣꯏ ꯍꯦꯛꯑꯒ ꯆꯥꯔꯝꯃꯤꯅꯦ꯫ ꯑꯗꯣ ꯃꯌꯥꯝ ꯃꯈꯥ ꯇꯥꯕ ꯌꯦꯡꯃꯤꯟꯅꯔꯁꯤ꯫ ꯄꯥꯁꯤ ꯍꯦꯜꯂꯣ ꯇꯣ, ꯑꯥꯗ ꯑꯋꯥꯡꯕꯁꯤ ꯄꯥꯜꯂꯦ꯫ ꯑꯅꯤ ꯄꯥꯜꯂꯦ ꯇꯣ ꯑꯥꯗ꯫ ꯑꯅꯤ ꯄꯥꯜꯂꯦ ꯇꯣ, ꯁꯤ ꯃꯊꯛꯇꯩꯁꯦ ꯍꯦꯜꯂꯣ꯫ ꯑꯗꯨ ꯅꯠꯇꯤꯌꯦ꯫ ꯑꯁꯤ ꯃꯊꯪꯗꯩꯁꯦ ꯑꯁꯣꯝꯗꯩ ꯆꯠꯂꯣ꯫ ꯑꯗꯨ ꯇꯪ ꯍꯦꯜꯂꯣ꯫ ꯑꯃꯨꯟꯕꯗꯤ ꯀꯩꯅꯣ ꯇꯧꯅꯤ꯫ ꯍꯟꯒ ꯆꯪꯉꯝꯅꯤ꯫ ꯁꯤꯗꯁꯨ ꯄꯥꯜꯂꯦ꯫ ꯌꯥꯝ ꯄꯪꯉꯦ꯫ ꯁꯤꯗꯁꯨ ꯄꯥꯜꯂꯦ ꯇꯨ꯫ ꯁꯤꯗꯁꯨ ꯄꯥꯜꯂꯦ ꯇꯨ꯫ ꯁꯤꯗꯁꯨ ꯑꯅꯤ ꯄꯥꯜꯂꯦ꯫ ꯍꯨꯏ ꯌꯦꯡꯒꯦ꯫ ꯅꯞꯄꯣꯏꯍꯦ꯫ ꯑꯅꯤꯗꯨꯇꯪ ꯍꯦꯛꯑꯣ, ꯌꯥꯝ ꯍꯦꯛꯎꯔꯅꯨ꯫ ꯑꯅꯤꯗꯨ ꯍꯦꯛꯂꯛꯑꯣ ꯌꯥꯏ꯫ ꯑꯇꯩ ꯊꯝꯕꯤꯔꯝꯃꯣꯍꯦ꯫ ꯑꯗꯩ ꯍꯦꯛꯇꯠꯂꯗꯤ ꯍꯥꯎꯕꯅꯦ꯫ ꯌꯦꯡꯒꯦꯅꯦ꯫ ꯆꯥꯎ ꯌꯦꯡꯒꯦ꯫ ꯁ꯭ꯋꯥꯏꯗ ꯂꯥꯛꯑꯣ꯫ ꯍꯥꯎꯕ꯭ꯔꯥ? ꯍꯥꯎꯋꯦ꯫ ꯌꯥꯝ ꯍꯦꯛꯀꯨꯝꯁꯦ, ꯑꯇꯩ ꯊꯝꯕꯤꯔꯝꯃꯣ꯫ ꯗꯣꯒꯤꯒ ꯅꯝꯕꯤꯔꯒꯦ, ꯆꯣ꯫ ꯗꯣꯒꯤ ꯇꯁ ꯇꯧ, ꯀꯩꯝ ꯇꯧꯔꯣꯏꯌꯦ, ꯆꯠꯂꯣ꯫ ꯂꯥꯛꯀꯦ, ꯆꯠꯂꯣ꯫ ꯄꯨꯡꯗꯣꯟꯁꯦ ꯌꯥꯝ ꯍꯥꯎꯋꯦꯕ꯫ ꯆꯠꯂꯣ꯫ ꯍꯥ? ꯍꯥ? ꯁꯤꯔꯥ? ꯆꯤꯛꯂꯛꯀꯗ꯭ꯔꯣ? ꯂꯦꯞꯄꯦ, ꯊꯣꯏꯕꯤ꯫ ꯍꯥ? ꯀꯤꯖꯩꯌꯦ, ꯊꯣꯏꯕꯤ꯫ ꯂꯥꯛꯑꯣ꯫ ꯂꯥꯛꯑꯣ꯫ ꯍꯥꯏꯕꯤꯌꯣ꯫ ꯍꯧꯗꯣꯡ ꯄꯥꯏꯔꯣ ꯂꯥꯛꯑꯣ ꯑꯗꯨꯗꯤ꯫ ꯄꯥꯏꯔꯣ ꯂꯥꯛꯑꯣ꯫ ꯄꯥꯏꯔꯣ ꯆꯣ, ꯁꯤ ꯄꯥꯏꯔꯣ ꯆꯣ, ꯂꯛꯅꯔꯨꯔꯣ꯫ ꯆꯪꯖꯜꯂꯣ꯫ ꯑꯩ ꯅꯨꯡꯁꯥ ꯁꯥꯏ, ꯆꯠꯂꯣ, ꯂꯛꯅꯔꯨꯔꯣ ꯆꯣ꯫ ꯍꯥ? ꯆꯪꯉꯁꯨ ꯌꯥꯔꯦ꯫ ꯄꯥꯏꯔꯣ ꯆꯣ꯫ ꯂꯛꯅꯧ꯫ ꯆꯣ꯫ ꯌꯥꯝ ꯍꯥꯎꯋꯦ꯫ ꯄꯥꯏꯒꯦ ꯍꯥꯏꯌꯣ꯫ ꯄꯥꯏꯌꯣ꯫ ꯌꯥꯝ ꯅꯠꯇꯦ, ꯁꯤꯒꯤ ꯀꯩꯅꯣꯅꯦ, ꯃꯁꯛꯁꯦ꯫ ꯃꯅꯤꯡ ꯆꯨꯝꯊꯣꯛꯄꯤ ꯄꯨꯡꯗꯣꯟꯗꯨꯅꯤ꯫ ꯁꯤ ꯐꯖꯕꯁꯦ ꯇꯥꯗꯧꯗ ꯄꯤꯁꯤ ꯆꯠꯂꯣ꯫ ꯀꯩꯝ ꯇꯧꯔꯣꯏ꯫ ꯆꯠꯂꯣ꯫ ꯕꯦꯕꯤ ꯗꯣꯒꯅꯦ, ꯀꯩꯁꯨ ꯇꯧꯔꯣꯏ꯫ ꯆꯪꯁꯤꯜꯂꯣ꯫ ꯃꯥ ꯄꯨꯜꯂꯦ, ꯊꯣꯏꯕꯤ꯫ ꯉꯁꯥꯏ ꯆꯪꯒꯅꯣ꯫ ꯗꯣꯒꯤ ꯀꯣ꯫ ꯅꯥꯎ ꯃꯆꯥ꯫ ꯌꯦꯡꯒꯦꯁꯨ꯫ ꯍꯥꯏ ꯁꯨꯝ ꯂꯩꯕꯁꯨ꯫ ꯑꯇꯩꯗꯤ ꯍꯧꯗꯦ꯫ ꯆꯝꯄ꯭ꯔꯥ ꯌꯥꯝ ꯄꯥꯜꯂꯦ꯫ ꯂꯦꯃꯟ ꯄꯥꯝꯕꯤ ꯌꯦꯡꯉꯨ ꯂꯥꯎ꯫ ꯅꯥꯎꯊꯣꯏ ꯂꯥꯎ꯫ ꯑꯗꯨꯒ ꯑꯩꯈꯣꯏꯁꯦ ꯍꯩ ꯍꯦꯛꯄ ꯂꯣꯏꯔꯦ꯫ ꯆꯝꯄ꯭ꯔꯥꯁꯤꯗꯤ ꯍꯦꯛꯂꯛꯏꯅꯦ, ꯑꯗꯨꯒ ꯄꯦꯁꯟ ꯐ꯭ꯔꯨꯠꯁꯤꯕꯨꯗꯤ ꯃꯈꯥꯗ ꯇꯥꯔꯝꯕꯗꯒꯤ ꯈꯨꯜꯂꯛꯄꯅꯦꯕꯀꯣ꯫ ꯑꯗꯨꯃꯥꯏꯅ ꯇꯧꯔꯒ ꯑꯊꯣꯏꯕꯤꯁꯨ ꯋꯥꯔꯦꯅ ꯉꯥꯏꯍꯥꯛ ꯃꯄꯥꯅ ꯄꯝꯃꯒ ꯄꯣꯊꯥꯔꯤ꯫ ꯑꯗꯨꯒ ꯗꯈꯤꯅꯥꯗꯨꯁꯨ ꯎꯠꯂꯛꯀꯦ꯫ ꯑꯩꯈꯣꯏꯗꯤ ꯍꯟꯗꯛꯀꯤ ꯗꯈꯤꯅꯥꯗꯤ ꯀꯩꯅꯣ ꯑꯣꯏꯅ ꯇꯧꯔꯅꯤꯕꯀꯣ, ꯃꯌꯦꯛ ꯅꯥꯏꯕ ꯑꯣꯏꯅ ꯇꯧꯔꯁꯦꯅ ꯃꯌꯦꯛ ꯅꯥꯏꯕ ꯄꯣꯔꯛꯑꯦ꯫ ꯁꯤ ꯂꯩꯔꯦ꯫ ꯆꯦꯗꯦꯒꯤ ꯑꯃꯒ, ꯑꯃꯅ ꯆꯦꯗꯦꯒꯤ ꯃꯅꯥꯎꯅꯨꯄꯤ ꯃꯟꯖꯨꯒꯤ ꯑꯣꯏꯗꯣꯏꯕꯀꯣ꯫ ꯁꯨꯃꯥꯏꯅ ꯇꯧꯔꯁꯦꯅ ꯗꯈꯤꯅꯥꯁꯤ ꯂꯩꯔꯦ꯫ ꯑꯗꯨꯒ ꯑꯩꯈꯣꯏ ꯌꯨꯝ ꯍꯜꯂꯛꯑꯦ꯫ ꯑꯗꯨꯒ ꯁꯤꯅ ꯅꯦꯛꯁ ꯗꯦ ꯑꯣꯏꯗꯣꯏꯅꯦ꯫ ꯅꯦꯛꯁ ꯗꯦꯁꯤꯅ ꯑꯃꯨꯛ ꯃꯃꯥ ꯍꯣꯏ, ꯃꯃꯥꯒꯤ ꯃꯄꯥꯝꯗ ꯏꯆꯟꯅꯨꯄꯤꯒ ꯑꯣꯏꯒ ꯇꯧꯔꯀꯥꯟꯗ ꯆꯥꯛ ꯆꯥꯕ ꯆꯠꯂꯤꯅꯦꯕꯀꯣ꯫ ꯑꯗꯣ ꯑꯊꯣꯏꯕꯤꯁꯨ ꯃꯣꯏ ꯃꯔꯛꯇ ꯑꯗꯨꯝ ꯌꯥꯎꯍꯜꯂꯦ꯫ ꯑꯗꯣ ꯃꯥꯁꯨ ꯂꯩꯁꯥꯕꯤ ꯃꯔꯛꯇ ꯂꯩꯍꯧꯔꯒꯦꯅ ꯂꯩꯍꯧꯔꯦ꯫ ꯑꯗꯨꯒ ꯈꯣꯏꯗꯥꯖꯝꯁꯨ ꯑꯩꯈꯣꯏꯕꯥꯅꯤꯅ ꯊꯤꯟꯕꯤꯕ ꯂꯥꯛꯏꯅꯦꯕꯀꯣ꯫ ꯑꯗꯨꯅꯦ ꯃꯌꯥꯝ, ꯑꯩꯅ ꯃꯇꯦꯛ ꯑꯃ ꯁꯨꯝ ꯃꯦꯃꯣꯔꯤ ꯑꯣꯏꯅꯕ ꯍꯥꯄꯛꯄꯅꯦ꯫ ꯃꯆꯥ, ꯅꯪ ꯂꯩꯍꯧꯗꯣꯏꯔꯣ? ꯑꯩ ꯂꯥꯛꯑꯣꯏꯌꯦ, ꯑꯩ ꯍꯤꯗꯥꯛ ꯂꯩꯔꯨꯒꯦ ꯆꯤꯡꯉꯥ ꯃꯈꯥꯗꯒꯤ꯫ ꯑꯗꯨ ꯊꯤꯟꯖꯟꯕꯤꯔꯝꯃꯣ꯫ ꯊꯤꯜꯂꯔꯣꯏ ꯑꯗꯨꯗꯤ, ꯑꯩꯈꯣꯏ ꯆꯠꯈ꯭ꯔꯒꯦ꯫ ꯊꯣꯏꯕꯤ ꯂꯩꯔꯣꯀꯣ꯫ ꯁꯦꯟꯅꯟ꯫ ꯍꯣꯏ, ꯍꯣꯏ, ꯑꯩ ꯐꯣꯟ ꯇꯧꯔꯛꯀꯦ꯫ ꯑꯊꯣꯏꯕꯤꯗꯤ꯫ ꯁꯥꯏꯕꯣ꯫ ꯑꯊꯣꯏꯕꯤ, ꯕꯥꯏ ꯕꯥꯏ꯫ ꯍꯣꯔꯦꯟ ꯂꯧꯕ ꯂꯥꯛꯀꯦ꯫ ꯂꯝ ꯍꯦꯟꯒꯅꯨꯀꯣ꯫ ꯆꯪꯈ꯭ꯔꯦ ꯃꯣꯏ꯫ ꯊꯣꯏꯕꯤꯁꯨ ꯆꯪꯈ꯭ꯔꯦ꯫ ꯍꯥ? ꯆꯠꯂꯁꯤ, ꯍꯤꯗꯥꯛ ꯂꯧꯕ꯫ ꯃꯣꯏ ꯊꯤꯜꯂꯝꯃꯒ ꯑꯩꯈꯣꯏꯁꯨ ꯍꯜꯂꯛꯑꯦ꯫ ꯍꯜꯂꯛꯑꯀꯥꯟꯗ ꯑꯩꯈꯣꯏꯁꯨ ꯆꯥꯛ ꯆꯥꯊꯣꯛꯑꯅꯤ, ꯑꯩꯈꯣꯏ ꯃꯤ ꯌꯥꯝꯗ꯭ꯔꯦ꯫ ꯑꯗꯨꯅ ꯃꯤꯃꯤ ꯁꯤꯡꯖꯨ ꯑꯃꯒ, ꯁꯤꯁꯤꯅ ꯇꯤꯟ ꯐꯤꯁ, ꯉꯥ ꯀꯧꯇꯥꯗꯣ, ꯑꯗꯨ ꯊꯣꯡꯉꯦꯕꯀꯣ꯫ ꯁꯨꯃꯥꯏꯅ ꯂꯩꯔꯦ꯫ ꯁꯤ ꯂꯩꯀꯣ ꯍꯥꯏꯕ ꯂꯩ꯫ ꯑꯗꯨꯒ ꯑꯩꯈꯣꯏ ꯆꯥꯛꯆꯥ ꯇꯣꯛꯑꯒ ꯉꯥꯏꯍꯥꯛ ꯂꯩꯔꯀꯥꯟꯗ ꯑꯊꯣꯏꯕꯤꯁꯦ ꯋꯥꯔꯝꯃꯅꯤꯅ ꯃꯥ ꯍꯥꯟꯅ ꯂꯧꯍꯜꯂꯨꯔꯦ꯫ ꯑꯗꯣ ꯃꯥꯁꯦ, ꯃꯥ ꯂꯧ ꯂꯥꯛꯄꯩ, ꯉꯟꯅ ꯂꯧ ꯂꯥꯛꯄꯩ ꯁꯥꯎꯔꯤꯁꯦ ꯑꯃꯨꯛ ꯒꯥꯔꯤꯗꯒꯤ ꯀꯨꯝꯊꯧꯕ ꯌꯥꯗꯦꯕꯀꯣ꯫ ꯑꯗꯨꯃꯥꯏꯅ ꯇꯧꯔꯒ ꯂꯩꯔꯦ꯫ ꯁꯥꯎꯔꯤꯁꯦ ꯎꯕ꯭ꯔꯥ? ꯃꯥꯗꯤ ꯑꯉꯥꯡ ꯃꯌꯥꯝ ꯂꯩꯕ ꯃꯐꯝꯗ ꯆꯠꯈ꯭ꯔꯒ ꯍꯜꯂꯛꯅꯤ ꯍꯦꯛꯇ ꯈꯪꯗꯦꯕ꯫ ꯍꯥꯏꯗꯤ ꯌꯨꯝꯗꯗꯤ ꯀꯅꯥꯝ ꯂꯩꯇꯕꯅꯤꯅ, ꯃꯇꯣꯝꯗ ꯂꯩꯕꯅꯤꯅ ꯃꯤꯒ ꯄꯨꯜꯂ ꯂꯩꯕꯗꯤ ꯌꯥꯝ ꯄꯥꯝꯖꯕꯗꯣ ꯑꯣꯏꯌꯦꯕꯀꯣ꯫ ꯑꯊꯣꯏꯕꯤꯁꯤ ꯀꯩꯅꯣ? ꯅꯨꯗꯜꯁꯅꯦ, ꯆꯣꯞꯁ꯭ꯇꯤꯛꯀ꯫ ꯑꯣ, ꯁꯤꯅ ꯀꯩ? ꯕꯅꯥꯅꯥ꯫ ꯁꯤꯗꯤ? ꯋꯥꯇꯔꯃꯦꯂꯟ꯫ ꯋꯥꯇꯔꯃꯦꯂꯟ ꯈꯣꯛꯄ꯫ ꯑꯈꯣꯛꯄ꯫ ꯁꯤꯅ ꯀꯩ? ꯒ꯭ꯔꯦꯞꯁ꯫ ꯒ꯭ꯔꯦꯞꯁ꯫ ꯁꯤꯗꯤ? ꯑꯦꯄꯜ꯫ ꯑꯣ, ꯁꯤꯅ ꯀꯩ? ꯃꯦꯡꯒꯣ꯫ ꯑꯣꯀꯦ, ꯁꯤꯗꯤ? ꯀꯦꯔꯦꯠ꯫ ꯀꯦꯔꯦꯠ? ꯑꯧ꯫ ꯁꯤꯅ ꯀꯩꯅꯣ? ꯕ꯭ꯂꯨꯕꯦꯔꯤ꯫ ꯑꯣ, ꯁꯤꯅ ꯀꯩ? ꯕ꯭ꯔꯣꯀꯣꯂꯤ꯫ ꯕ꯭ꯔꯣꯀꯣꯂꯤ꯫ ꯌꯥꯝ ꯍꯩꯌꯦ ꯌꯦꯛꯄ꯫ ꯕ꯭ꯔꯤꯟꯖꯥꯜ, ꯕ꯭ꯔꯤꯟꯖꯥꯜ, ꯕ꯭ꯔꯤꯟꯖꯥꯜ ꯑꯃꯨꯛ ꯌꯦꯛꯏ ꯃꯥ꯫ ꯕ꯭ꯔꯤꯟꯖꯥꯜ, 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 ꯕ꯭ꯔꯤꯟꯖꯥꯜ꯫ ꯌꯥꯝ ꯍꯩꯌꯦ ꯌꯦꯛꯄ꯫ ꯑꯗꯣ ꯑꯦꯅꯤꯃꯦꯜꯁ ꯑꯃꯨꯛ ꯌꯦꯛꯑꯒꯦ꯫ ꯑꯦꯅꯤꯃꯦꯜꯁ ꯌꯦꯛꯑꯣ꯫ ꯑꯩꯈꯣꯏꯗꯤ ꯂꯥꯏꯔꯤꯛꯀ ꯇꯧꯊꯣꯛꯏꯁꯦ ꯌꯦꯡꯉꯨ꯫ ꯃꯔꯝ ꯌꯥꯝ ꯃꯣꯛꯇ꯭ꯔꯥ? ꯑꯩꯈꯣꯏꯗꯤ ꯆꯥꯛꯀꯧꯕꯁꯨ ꯆꯠꯊꯣꯛꯑꯦ꯫ ꯃꯔꯝ ꯌꯥꯝ ꯃꯣꯛꯄꯅꯦ ꯑꯊꯣꯏꯕꯤꯁꯦ꯫ ꯆꯥꯛꯀꯧꯕꯁꯨ ꯆꯠꯂꯦ ꯀꯣ꯫ ꯆꯥꯛꯀꯧꯕ ꯍꯜꯂꯛꯑꯀꯥꯟꯗ ꯑꯩꯈꯣꯏꯗꯤ ꯂꯥꯏꯔꯤꯛꯁꯨ ꯑꯃꯨꯛ ꯇꯧꯊꯣꯛꯑꯦ꯫ ꯍꯧꯖꯤꯛꯅ ꯊꯣꯏꯕꯤ ꯑꯗꯨ ꯀꯩꯅꯦꯕ ꯌꯦꯛꯏꯗꯣ? ꯕꯅꯤ꯫ ꯕꯅꯤ꯫ ꯌꯥꯝ ꯍꯩꯌꯦ꯫ ꯀꯦꯠ ꯑꯃꯨꯛ꯫ ꯀꯦꯠ ꯑꯃꯨꯛ ꯌꯦꯛꯇꯣꯏꯕ꯫ ꯀꯦꯠ꯫ ꯀꯦꯠ ꯍꯥꯏꯕ, ꯀꯦꯠ꯫ ꯀꯦꯛ ꯍꯥꯏꯅ ꯇꯥꯕꯅꯦ ꯑꯩꯅ꯫ ꯃꯔꯝ ꯌꯥꯝ ꯃꯣꯛꯄꯅꯤꯗ ꯃꯆꯥ ꯊꯣꯏꯕꯤꯁꯦ꯫ ꯑꯁ, ꯑꯁ꯫ ꯃꯥꯏ ꯀꯦꯠꯁꯦ ꯑꯝꯇ ꯌꯦꯡꯁꯦ꯫ ꯏꯃꯥ, ꯀꯦꯠꯅꯤ ꯁꯤꯅ꯫ Wow. Now a dog. Dog. ꯌꯣ, ꯌꯣ꯫ ꯌꯦꯛꯎꯀꯣ, ꯑꯗꯨꯃꯥꯏꯅ ꯁꯨꯝ ꯌꯦꯛꯄ ꯁꯥꯟꯅꯒꯗꯕ꯫ ꯂꯥꯏꯔꯤꯛꯁꯦ ꯁꯨꯝ ꯃꯈꯟ ꯃꯈꯟ, ABCꯁꯨ ꯏꯕ ꯂꯣꯏꯔꯕꯅꯤ꯫ ABCꯅ ꯀꯥꯏꯗ ꯏꯕꯅꯣ ꯑꯝꯇ ꯎꯠꯂꯣ ꯌꯦꯡꯒꯦ꯫ ꯑꯝꯇ ꯍꯥꯡꯗꯣꯔꯛꯑꯣ ꯌꯦꯡꯒꯦꯁꯦ꯫ ꯁꯤ ꯏꯔꯤꯅꯦ, ABCꯒꯁꯦ ꯌꯦꯡꯉꯨ ꯃꯥꯅ ꯏꯔꯤꯁꯦ ꯌꯦꯡꯉꯨ꯫ ꯁꯤ ꯏꯔꯝꯃꯤꯅꯦ ꯃꯥꯅ꯫ Cow. Cow. ꯑꯗꯣ ꯀꯦꯠꯀ ꯗꯣꯒꯀꯗꯣ ꯀꯩ ꯑꯦꯅꯤꯃꯦꯜꯁ ꯀꯧꯋꯦꯕ? Pet animals. And wild ꯑꯦꯅꯤꯃꯦꯜꯁꯇꯤ ꯀꯩꯀꯩ ꯑꯣꯏ? ꯋꯥꯏꯜ ꯑꯦꯅꯤꯃꯦꯜꯁ ꯍꯥꯏꯔꯛꯑꯣ ꯃꯃꯤꯡ꯫ ꯑꯗꯨ ꯑꯩ ꯐꯥꯔꯝ ꯑꯦꯅꯤꯃꯦꯜꯁ ꯌꯦꯛꯈꯤꯒꯦ꯫ ꯐꯥꯔꯝ ꯑꯦꯅꯤꯃꯦꯜꯁꯅ ꯀꯩꯀꯩ? ꯐꯥꯔꯝꯗ ꯀꯩꯀꯩ ꯂꯩꯕ? I'm drawing a farm animal. ꯀꯩ ꯀꯧꯒꯦꯕ ꯅꯪꯅ ꯐꯥꯔꯝ ꯑꯦꯅꯤꯃꯦꯜ ꯅꯪꯅ ꯌꯦꯛꯏꯗꯣ ꯀꯩ ꯀꯧꯒꯦꯕ? ꯍꯣꯔꯁꯀ꯫ ꯀꯩꯒ? ꯀꯩ ꯀꯩꯅꯣ ꯍꯥꯏꯔꯛꯑꯣ꯫ ꯃꯨ, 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 ꯀꯥꯎ꯫ ꯃꯨ, ꯃꯨ, ꯀꯥꯎ꯫ ꯑꯗꯨꯒ ꯋꯥꯏꯜ ꯑꯦꯅꯤꯃꯦꯜꯁꯅ ꯀꯩ ꯀꯩꯅꯣ? I am drawing a pig. ꯄꯤꯒꯁꯨ ꯐꯥꯔꯝꯂꯥ? ꯑꯧ꯫ Okay, you are so smart. ꯌꯥꯝ ꯍꯩꯇ꯭ꯔꯥ? ꯋꯥꯏꯜ ꯑꯦꯅꯤꯃꯦꯜꯁ ꯑꯝꯇ ꯍꯥꯏꯔꯛꯑꯣ ꯃꯃꯤꯡ, ꯂꯥꯁ ꯑꯣꯏꯅ ꯃꯃꯤ ꯆꯠꯈ꯭ꯔꯒꯦ꯫ ꯋꯥꯏꯜ ꯑꯣꯏꯕꯗꯣ, ꯐꯣꯔꯦꯁꯇꯒ ꯂꯩꯕ, ꯖꯪꯒꯜꯗꯒ ꯂꯩꯕꯗꯣ꯫ ꯀꯩꯀꯩ? ꯑꯗꯣ ꯋꯥꯏꯜ ꯑꯦꯅꯤꯃꯦꯜꯁꯅ ꯀꯩ ꯀꯧꯋꯦꯕ? ꯀꯩꯀꯩꯅꯦꯕ? ꯅꯪꯒꯤ ꯏꯗꯣ ꯋꯥꯏꯜ ꯑꯣꯏꯗꯣꯏꯔꯥ? ꯑꯧ꯫ ꯀꯩꯅꯣ? ꯁꯤꯅ ꯄꯤꯒ, ꯁꯤꯅ ꯃꯨꯔꯥ, ꯁꯤꯅ ꯍꯣꯔꯁ, ꯑꯗꯨꯒ ꯋꯨꯜꯐꯇꯤ꯫ ꯋꯨꯜꯐ ꯌꯦꯛꯀꯦ ꯍꯥꯏꯔꯣ? ꯑꯧ꯫ ꯌꯦꯛꯑꯣ꯫ ꯂꯣꯏ, ꯁꯤꯗꯤ ꯌꯦꯛꯄ ꯂꯣꯏꯔꯦ꯫ ꯑꯗꯨ ꯀꯩꯅꯣꯕ? ꯅꯪꯒꯤ ꯏꯗꯣ ꯀꯩꯅꯣꯕ? ꯁꯤꯅ ꯇꯥꯏꯒꯔ꯫ ꯇꯥꯏꯒꯔꯁꯦ ꯀꯩ ꯑꯦꯅꯤꯃꯦꯜꯅꯣ? Forest animal. Forest ꯑꯦꯅꯤꯃꯦꯜꯁꯦ ꯀꯩ ꯀꯧꯏ? ꯋꯥꯏꯜ ꯑꯦꯅꯤꯃꯦꯜꯁ ꯍꯥꯏꯗ꯭ꯔꯣ? Tiger have tail. Yes. What about the color? ꯏꯁ, ꯏꯁ, ꯁ꯭ꯄꯣꯠꯁꯀ ꯂꯩꯍꯜꯂꯤꯁꯤꯗꯤ, ꯃꯁꯥꯁꯦ ꯃꯔꯥꯡ ꯃꯔꯥꯡ ꯂꯥꯡꯍꯜꯂꯤꯁꯤꯗꯤ ꯇꯥꯏꯒꯔꯅꯤꯅ꯫ ꯋꯥꯎ, ꯃꯃꯥꯏꯒꯁꯦ ꯂꯣꯏ ꯂꯥꯡꯍꯜꯂꯤꯁꯤꯗꯤ ꯇꯥꯏꯒꯔꯅꯤꯅ꯫